I love you. ꯌꯥꯅꯤꯗ, ꯑꯗꯨꯝ ꯁꯒꯣꯜ ꯍꯋꯥꯏ ꯏꯔꯣꯜꯂꯝꯃꯣ ꯌꯥꯔꯦ꯫ ꯀꯔꯤ? ꯏꯆꯦ ꯊꯣꯏꯕꯤ, ꯑꯁ, ꯑꯩꯗꯤ ꯉꯥꯛ ꯇꯨꯝꯃꯨꯔꯦ꯫ ꯏꯆꯦ ꯊꯣꯏꯕꯤ ꯂꯥꯛꯏꯁꯦ ꯁꯦꯟꯗꯣꯏ ꯊꯧꯕ ꯁꯣꯏꯗꯅ ꯑꯣꯏꯔꯝꯒꯅꯤ꯫ ꯆꯠꯊꯣꯛꯑꯦ꯫ ꯀꯗꯥꯏꯗꯒꯤ ꯁꯦꯟꯗꯣꯏ ꯊꯧꯕꯅꯣ? ꯑꯩꯅ ꯑꯁꯨꯛ ꯀꯨꯏꯕ ꯂꯩꯔꯛꯄꯗꯕꯨ ꯅꯪꯉꯣꯟꯗ ꯑꯩꯅ ꯁꯦꯟꯗꯣꯏ ꯊꯧꯕ ꯌꯥꯎꯈ꯭ꯔꯕ꯭ꯔꯣ? ꯌꯥꯎꯗꯦ꯫ ꯌꯥꯎꯔꯝꯃꯣꯏꯅꯦ꯫ ꯌꯥꯎꯗꯦ꯫ ꯁꯤꯂꯤꯞꯁꯨ ꯊꯧꯔꯝꯃꯣꯏ꯫ ꯁꯤꯂꯤꯞꯁꯨ ꯊꯧꯗꯦ꯫ ꯊꯧꯕ꯭ꯔꯣ? ꯊꯧꯗꯦ꯫ ꯑꯗꯨꯅꯦꯕ, ꯑꯗꯨ ꯈꯪꯉꯣꯕꯗꯣ꯫ ꯊꯧꯗꯕꯅꯦꯕ꯫ ꯏꯆꯦ ꯊꯣꯏꯕꯤ ꯂꯥꯛꯄꯁꯦ ꯇꯥꯟ ꯌꯥꯝ ꯆꯥꯟꯅꯔꯦ꯫ ꯑꯩꯁꯦ? ꯍꯣꯏ꯫ ꯑꯩꯗꯤ ꯇꯥꯟ ꯌꯥꯝ ꯆꯥꯕꯅꯦ꯫ ꯇꯥꯟꯖꯥ ꯃꯤꯖꯥ ꯌꯥꯝ ꯈꯪꯕꯅꯦ꯫ ꯈꯪꯉꯦ꯫ ꯑꯗꯨ ꯏꯆꯦ ꯊꯣꯏꯕꯤ, ꯑꯩꯁꯦ ꯀꯣꯛ ꯑꯃ ꯁꯥꯕ ꯑꯃ ꯑꯗꯨꯝ ꯂꯩꯔꯕ꯫ ꯀꯔꯤ ꯁꯥꯔꯒꯦꯅꯦ? ꯀꯩꯗꯧꯔꯒꯦꯅꯦ? ꯏꯆꯦ ꯊꯣꯏꯕꯤ, ꯀꯩꯅꯣꯅꯦ꯫ ꯀꯔꯤ? ꯌꯥꯝ ꯉꯝꯃꯦ ꯃꯁꯤ ꯑꯉꯥꯡꯁꯤꯗꯤ꯫ ꯍꯩꯃꯥ, ꯃꯇꯧ ꯑꯃ ꯃꯥꯅ ꯃꯤ ꯃꯁꯥꯒ ꯁꯣꯛꯂꯛꯈꯠꯂꯛꯏ꯫ ꯖꯣꯏ, ꯌꯥꯝ ꯉꯝꯃꯤꯍꯦ꯫ ꯍꯥꯏꯅ ꯁꯤꯕꯣ, ꯀꯔꯝꯕ ꯑꯉꯥꯡꯅꯣ ꯁꯤꯕꯣ? ꯅꯪꯅꯦꯗ ꯉꯝ ꯌꯥꯕ꯭ꯔꯣ? ꯑꯩꯅ ꯈꯜꯂꯤꯁꯦ ꯃꯥꯅ ꯇꯧꯊꯣꯔꯛꯏꯁꯦ ꯌꯥꯝ ꯉꯝꯃꯤꯕꯁꯦ꯫ ꯅꯪꯅ ꯍꯦꯟ ꯌꯥꯕ꯭ꯔꯣ? ꯍꯥ? ꯇꯨ ꯑꯩ ꯏꯆꯦ ꯊꯣꯏꯕꯤ, ꯅꯪꯒꯤꯗꯨꯗꯤ ꯗꯥꯏꯔꯦꯛ ꯆꯥꯟꯁ ꯂꯧꯕꯅꯤꯗ꯫ ꯑꯩꯒꯤꯗꯨꯗꯤ ꯈꯨꯠ ꯁꯥꯡ ꯃꯥꯟꯅꯗꯕꯒꯤ ꯊꯝꯐꯝ ꯆꯥꯗꯅ ꯊꯝꯃꯨꯕ ꯋꯥꯅꯤ꯫ ꯀꯔꯤ ꯅꯪꯕꯨ ꯅꯈꯨꯠ ꯅꯥꯝꯃ ꯁꯥꯡ ꯍꯦꯟꯕ? ꯍꯣꯏ꯫ ꯀꯗꯥꯏꯗ ꯌꯦꯡꯒꯦꯅꯦ? ꯇꯨ꯫ ꯍꯣꯏꯅꯦꯍꯦ꯫ ꯑꯗꯨꯒꯤ ꯊꯝꯐꯝ ꯆꯥ ꯊꯝꯃꯦ, ꯅꯪꯗꯤ ꯗꯥꯏꯔꯦꯛꯇ ꯆꯥꯟꯁ ꯂꯧꯁꯜꯂꯦ꯫ ꯑꯩꯗꯤ ꯅꯨꯡꯁꯤ ꯅꯈꯨꯠ ꯁꯣꯏꯕ꯭ꯔꯦꯕꯣ꯫ ꯅꯈꯨꯠ ꯁꯥꯡꯕꯩ ꯑꯣꯏꯔꯦ꯫ ꯍꯣꯏ꯫ ꯑꯗꯣ ꯏꯆꯦ ꯊꯣꯏꯕꯤ, ꯑꯩ ꯋꯥ ꯑꯃꯇ꯫ ꯀꯩꯅꯣ ꯍꯥꯏꯌꯨ ꯀꯩꯅꯣ? ꯅꯪ ꯑꯩꯉꯣꯟꯗ ꯍꯥꯏꯕ ꯋꯥꯕꯨ ꯑꯃꯈꯛꯇꯔꯣ? ꯆꯥꯝꯃ ꯆꯥꯝꯃ ꯍꯥꯏꯌꯨ꯫ ꯄꯥꯎꯈꯨꯝ ꯄꯤꯒꯦꯅ ꯉꯥꯏ ꯂꯩꯔꯕꯅꯦ꯫ ꯍꯥꯏꯌꯨ꯫ ꯂꯨꯄꯥ ꯂꯥꯈ 3 ꯈꯛꯇꯪ ꯄꯤꯕꯤꯗ ꯌꯥꯗ꯭ꯔꯦ꯫ ꯅꯪꯗꯤ ꯀꯩꯗꯧꯅꯕꯅꯣ ꯑꯗꯨ ꯌꯥꯝꯕꯗꯤ? ꯂꯨꯍꯣꯡꯗꯕ ꯌꯥꯗ꯭ꯔꯦ꯫ ꯀꯔꯤ? ꯂꯨꯍꯣꯡꯕ? ꯍꯣꯏ, ꯆꯠꯂꯤ꯫ ꯀꯔꯤ? ꯀꯅꯥꯏ ꯂꯨꯍꯣꯡꯕ ꯍꯥꯏꯁꯤꯕꯣ? ꯀꯅꯥꯏ ꯂꯨꯍꯣꯡꯕꯅꯣ? ꯉꯥꯏꯈꯣ꯫ ꯑꯝꯇ ꯉꯥꯏꯈꯣ꯫ ꯑꯝꯇ ꯉꯥꯏꯈꯣ, ꯏꯆꯦ ꯊꯣꯏꯕꯤ꯫ ꯏꯆꯦ ꯊꯣꯏꯕꯤ, ꯑꯝꯇ ꯉꯥꯏꯈꯣ꯫ ꯅꯠꯇꯦ, ꯅꯠꯇꯦ꯫ ꯑꯗ ꯑꯩ ꯋꯥ ꯍꯥꯏꯒꯦ ꯍꯥꯏꯕ꯫ ꯑꯗꯨ ꯀꯅꯥꯒꯤ ꯂꯨꯍꯣꯡꯕꯅꯣꯕ ꯍꯥꯏꯌꯣꯕ꯫ ꯑꯗꯣ ꯑꯩ ꯐꯖꯅ ꯍꯥꯏꯒꯦ ꯍꯥꯏꯕ꯫ ꯅꯪ ꯍꯥꯏꯌꯣꯕ, ꯀꯅꯥꯒꯤꯅꯣꯕ? ꯅꯪ ꯁꯨꯃꯥꯏꯅ ꯎꯪ ꯂꯩꯔꯗꯤ ꯑꯩ ꯀꯃꯥꯏ ꯍꯥꯏꯅꯤ? ꯉꯥꯎꯔꯦ, ꯑꯩ ꯀꯩꯅꯣꯝ ꯇꯧꯔꯦ ꯑꯩꯁꯦ꯫ ꯀꯅꯥꯒꯤ ꯂꯨꯍꯣꯡꯕꯅꯣ ꯑꯝꯇ ꯍꯥꯏꯔꯛꯎꯅꯦ꯫ ꯑꯩꯈꯣꯏ ꯇꯥꯆꯧꯗꯣ ꯉꯁꯤ ꯅꯨꯄꯤ ꯑꯃ ꯄꯣꯔꯛꯑꯦ꯫ ꯂꯨꯍꯣꯡꯊꯣꯛꯄꯤꯒꯦ ꯇꯧꯔꯦ ꯍꯥꯏꯔꯒ ꯅꯪ ꯅꯣꯏ ꯇꯥꯆꯧꯒꯤ? ꯑꯗꯨ ꯉꯁꯥꯏ ꯅꯍꯥꯟꯅ ꯇꯥꯆꯧ ꯄꯟꯕ ꯌꯥꯗ꯭ꯔꯣ? ꯑꯩꯗꯤ ꯅꯪꯒꯤ ꯅꯣꯡꯃꯩꯗꯣ ꯀꯔꯤꯝ ꯀꯤꯕꯤꯗꯦꯕ, ꯀꯔꯤꯝ ꯈꯜꯂꯨꯗꯦꯕꯀꯣ꯫ ꯅꯪꯅ ꯂꯨꯍꯣꯡꯕ ꯍꯦꯛ ꯄꯜꯂꯛꯄꯗꯅꯦ, ꯑꯩ ꯍꯛꯆꯥꯡ ꯆꯤꯡ ꯀꯩꯅꯣꯝ ꯇꯧꯔꯕꯅꯤꯁꯦ꯫ ꯍꯥꯏꯅ ꯇꯨꯒꯦꯒ ꯇꯧꯔꯒꯦ ꯇꯧꯔꯕꯅꯦ ꯑꯩꯁꯦ꯫ ꯀꯦꯃꯟꯗꯅ ꯈꯥꯡ ꯂꯦꯞꯄꯤꯅꯤ ꯀꯩꯅꯣ꯫ ꯑꯌꯥ꯫ ꯑꯗꯣ ꯅꯣꯏ ꯗꯗꯥꯒꯤ ꯂꯨꯍꯣꯡꯕꯗꯣ ꯑꯆꯪꯕ ꯁꯦꯟꯗꯣ ꯑꯩꯅ ꯄꯨꯊꯣꯛꯀꯅꯤ꯫ ꯀꯔꯤꯝꯇ ꯈꯜꯂꯨꯅꯨ, ꯀꯔꯤꯝꯇ ꯃꯥꯏꯟ ꯇꯧꯔꯨꯅꯨꯀꯣ꯫ ꯍꯣꯏ, ꯏꯆꯦ ꯊꯣꯏꯕꯤ꯫ ꯑꯩ ꯂꯣꯏ ꯄꯨꯊꯣꯛꯀꯅꯤ꯫ ꯑꯗꯨ ꯅꯣꯏ ꯗꯗꯥꯒꯤ ꯂꯨꯍꯣꯡꯕ ꯂꯣꯏꯈ꯭ꯔ ꯃꯇꯨꯡꯗꯗꯤ ꯑꯩꯈꯣꯏꯅꯤ ꯇꯞꯅ ꯇꯞꯅ ꯑꯗꯨꯝ ꯖꯔ ꯂꯥꯛꯆꯔꯅꯤ ꯀꯩꯅꯣ꯫ ꯅꯠꯇ꯭ꯔꯣ? ꯑꯩꯅ ꯁꯨꯝ ꯁꯦꯜ ꯂꯧ ꯅꯨꯡꯉꯥꯏꯕ ꯅꯨꯡꯁꯤꯔꯦ ꯃꯥ꯫ ꯌꯥꯅꯤ, ꯌꯥꯅꯤ, ꯍꯣꯏ꯫ ꯆꯤꯇꯕꯤ, ꯅꯪ ꯉꯁꯤ ꯌꯥꯝ ꯐꯖꯩꯌꯦ꯫ ꯑꯩꯁꯦ? ꯆꯣ, ꯑꯗꯨꯃꯥꯏꯅ ꯍꯥꯏꯖꯤꯜꯂꯛꯀꯅꯤ ꯀꯥꯏ꯫ ꯑꯁꯤꯕ ꯈꯨꯐꯖ ꯑꯃ꯫ ꯍꯥꯏꯔꯒ ꯅꯣꯛꯂꯛꯄꯒꯤ ꯈꯨꯐꯖꯗꯤ ꯂꯩꯇ꯭ꯔꯦ꯫ ꯃꯍꯥꯕꯂꯤꯒꯤ ꯌꯣꯡ ꯂꯨꯈ꯭ꯔꯥꯕꯤꯗꯤ ꯈꯣꯠꯂꯦ ꯁꯦꯝ ꯄꯥꯏꯔ ꯂꯩꯔꯝꯃꯒꯦ꯫ ꯑꯩꯁꯦ? ꯑꯁꯦꯡꯕ ꯃꯍꯥꯕꯂꯤ ꯌꯣꯡ ꯃꯥꯟꯕ꯭ꯔꯣ? ꯃꯥꯜꯂꯦ꯫ ꯍꯣꯏ, ꯅꯁꯨ ꯂꯥꯡꯉꯤꯅꯦ, ꯃꯍꯥꯕꯂꯤ ꯃꯥꯜꯂꯒ ꯃꯥꯟꯖꯔꯣ, ꯃꯥꯟꯅꯤꯡꯕ ꯃꯥꯟꯖꯔꯁꯨ ꯀꯩꯁꯨ ꯀꯥꯏꯗꯦ꯫ ꯃꯍꯥꯕꯂꯤ ꯑꯣꯏꯖꯔꯁꯨꯅꯦ, ꯂꯦꯞꯇ꯭ꯔ ꯀꯥꯕꯣꯛꯇꯣ ꯍꯨꯟꯕꯤꯔꯛꯑꯣ, ꯆꯥꯖꯒꯦ꯫ ꯍꯨꯟꯕꯤꯔꯛꯑꯣ, ꯆꯥꯖꯒꯦ꯫ ꯀꯩꯝ ꯍꯨꯜꯂꯛꯇ꯭ꯔꯗꯤꯅꯦ, ꯃꯤꯒꯤ ꯑꯣꯏꯗꯅꯕ ꯅꯈꯖꯥꯏꯗꯣ꯫ ꯍꯥꯏꯗꯤ ꯈꯣꯠꯇꯧꯔꯤꯃꯤꯗ, ꯃꯤꯒꯤ ꯑꯣꯏꯗꯅꯕ꯫